ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯐꯨ ꯃꯈꯣꯡꯗ ꯑꯕꯦꯝꯃ꯫ ꯋꯥꯔꯤ ꯑꯁꯤꯒꯤ ꯑꯍꯥꯟꯕ ꯇꯥꯡꯀꯛ꯫ ꯋꯥꯔꯤ ꯑꯁꯤꯕꯨ ꯊꯥꯕꯤꯔꯛꯄ ꯑꯊꯣꯏ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯐꯨ ꯃꯈꯣꯡꯗ ꯑꯕꯦꯝꯃ꯫ ꯋꯥꯔꯤ ꯑꯁꯤꯒꯤ ꯑꯍꯥꯟꯕ ꯇꯥꯡꯀꯛ꯫ ꯃꯇꯝꯁꯤ ꯅꯨꯃꯤꯗꯥꯡꯒꯤ ꯄꯨꯡ 12ꯃꯨꯛ ꯇꯥꯔꯤ꯫ ꯅꯣꯡꯊꯤ ꯅꯣꯡꯃꯪꯕꯒ ꯇꯨꯝꯕ ꯌꯥꯝꯅ ꯅꯨꯡꯉꯥꯏꯕ ꯃꯇꯝꯅꯤ꯫ ꯀꯩꯔꯣꯜ ꯂꯩꯀꯥꯏꯗ ꯂꯩꯔꯤꯕ ꯃꯤ ꯄꯨꯝꯅꯃꯛ ꯂꯣꯏꯅꯃꯛ ꯇꯨꯝꯅꯈ꯭ꯔꯕꯅꯤ꯫ ꯏꯆꯤꯛ ꯍꯨꯜꯂꯕ ꯑꯍꯤꯡ ꯅꯣꯡꯌꯥꯏ ꯑꯁꯤꯗ ꯊꯥꯗꯣꯏꯗꯣ ꯃꯄꯥꯜ ꯊꯣꯛꯅꯤꯡꯉꯤ ꯍꯥꯏꯗꯨꯅ ꯃꯄꯥꯜꯗ ꯃꯇꯣꯝꯇ ꯄꯔꯞ ꯊꯣꯛꯂꯛꯂꯤ꯫ ꯊꯥꯗꯣꯏꯅ ꯑꯗꯨꯝꯅ ꯃꯄꯥꯜꯗ ꯊꯣꯛꯂꯛꯄ ꯃꯇꯝꯗ ꯃꯍꯥꯛꯀꯤ ꯃꯁꯥꯗ ꯀꯔꯤꯅꯣ ꯍꯥꯏꯐꯝ ꯈꯪꯗꯕ ꯁꯥꯎꯍꯨꯝ ꯑꯃ ꯐꯪꯂꯤ꯫ ꯁꯥꯎꯍꯨꯝ ꯑꯗꯨꯅ ꯃꯁꯥꯗ ꯍꯦꯛ ꯐꯪꯈꯤꯕꯗꯒꯤꯗꯤ ꯊꯥꯗꯣꯏꯁꯦ ꯀꯔꯤꯅꯣꯃ ꯏꯇꯧ ꯇꯧꯔꯤ꯫ ꯌꯦꯅꯈꯥ ꯌꯦꯡꯒꯨꯟꯗ ꯀꯅꯥꯅꯣ ꯑꯃꯅ ꯃꯍꯥꯛꯄꯨ ꯂꯨꯝꯂꯒ ꯌꯦꯡꯕꯗꯧꯅ ꯑꯗꯨꯃꯛ ꯇꯧꯗꯨꯅ ꯂꯩꯔꯤꯕꯅꯤ꯫ ꯃꯇꯝ ꯑꯗꯨꯗ ꯊꯥꯗꯣꯏꯅ ꯀꯔꯤꯅꯣꯅꯦ ꯑꯩꯒꯤ ꯏꯁꯥꯗ ꯀꯩꯅꯣꯝꯃ ꯇꯧꯔꯤꯕꯁꯤꯕꯣ? ꯋꯥꯈꯜ ꯑꯁꯤ ꯈꯜꯂꯒ ꯃꯅꯤꯡ ꯃꯌꯥꯗ ꯀꯣꯏꯂꯩ ꯂꯩꯗꯨꯅ ꯌꯦꯡꯉꯤ꯫ ꯃꯁꯤꯒꯤ ꯃꯇꯨꯡ ꯀꯅꯥꯁꯨ ꯎꯗ꯭ꯔꯕꯗꯨꯗ ꯃꯁꯥ ꯁꯦꯡꯇꯣꯛꯂꯒ ꯏꯃꯨꯡꯗ ꯆꯪꯈꯤꯒꯦ ꯇꯧꯔꯛꯄꯗ ꯃꯈꯣꯏꯒꯤ ꯍꯤꯡꯈꯣꯜꯒꯤ ꯃꯃꯥꯡ ꯃꯇꯣꯟꯗ ꯍꯧꯔꯤꯕ ꯂꯐꯨ ꯆꯕꯨꯜꯁꯤꯡ ꯑꯗꯨꯒꯤ ꯃꯔꯛꯇ ꯀꯅꯥꯅꯣ ꯑꯃ ꯂꯦꯞꯂꯒ ꯂꯩꯔꯤꯕꯗꯣ ꯊꯥꯗꯣꯏꯅ ꯎꯔꯤ꯫ ꯃꯗꯨ ꯎꯕꯗ ꯊꯥꯗꯣꯏꯅ ꯀꯅꯥꯅꯣꯅꯦ ꯑꯥꯗ ꯃꯤ ꯃꯥꯟꯕ ꯑꯃ ꯂꯦꯞꯂꯤꯕꯁꯤꯕꯣ? ꯅꯣꯡꯊꯤ ꯅꯣꯡꯃꯪꯕꯁꯤꯗ ꯅꯣꯡ ꯑꯃꯨꯛ ꯈꯥꯛꯄꯒꯤ ꯃꯩꯉꯥꯜ ꯑꯁꯤꯅ ꯑꯃꯨꯛꯇꯤ ꯎꯏꯅꯤ ꯇꯧꯔꯤꯁꯤ꯫ ꯋꯥꯈꯜ ꯑꯁꯤ ꯈꯟꯖꯕꯒꯤ ꯋꯥꯅꯤ ꯊꯥꯗꯣꯏ ꯏꯃꯨꯡꯗ ꯑꯗꯨꯃꯛ ꯄꯔꯞ ꯆꯪꯈ꯭ꯔꯤ꯫ ꯃꯁꯤꯒꯤ ꯃꯇꯨꯡ ꯊꯥꯗꯣꯏ ꯏꯃꯨꯡꯗ ꯆꯪꯂꯛꯇꯨꯅ ꯍꯤꯞꯈ꯭ꯔꯕ ꯃꯇꯨꯡꯗ ꯊꯥꯗꯣꯏꯅ ꯉꯁꯥꯏꯗꯒꯤ ꯃꯄꯥꯟꯗ ꯃꯅꯤꯡ ꯃꯌꯥ ꯀꯣꯏꯆꯠ ꯆꯠꯇꯨꯅ ꯂꯩꯔꯤꯕ ꯑꯗꯨꯗ ꯊꯥꯗꯣꯏꯒꯤ ꯃꯄꯥ ꯅꯥꯎꯆꯥꯅ ꯈꯜꯂꯤ, ꯀꯔꯤꯅꯣ ꯃꯁꯤꯒꯤ ꯑꯉꯥꯡ ꯑꯁꯤꯅ ꯌꯨꯝꯗ ꯀꯣꯛ ꯆꯪꯉꯛꯀꯦ ꯍꯥꯏꯗ꯭ꯔꯒ ꯃꯄꯥꯟꯗ ꯀꯣꯏꯆꯠ ꯆꯠꯇꯨꯅ ꯂꯩꯔꯤꯕꯁꯤꯕꯣ? ꯉꯍꯥꯟꯋꯥꯏ ꯑꯩꯈꯣꯏꯅ ꯅꯝꯁꯤꯟꯈꯤꯕꯗꯣ ꯑꯃꯨꯛ ꯁꯥꯐꯣꯡꯂꯛꯂꯕ ꯖꯥꯠꯂꯥ? ꯃꯗꯨꯅ ꯍꯦꯛ ꯆꯌꯦꯠꯅꯗꯅ ꯄꯨꯟꯁꯤꯁꯦ ꯋꯥꯅ ꯂꯦꯟꯒꯗꯧꯔꯤꯕꯅꯤ꯫ ꯐꯩ, ꯑꯣꯖꯥ ꯑꯃꯥꯏꯕ ꯅꯤꯃꯥꯏꯆꯥꯟꯗ ꯑꯃꯨꯛꯇꯪ ꯍꯪꯗꯕ ꯌꯥꯔꯔꯣꯏ꯫ ꯋꯥꯈꯜ ꯑꯁꯤ ꯈꯜꯂꯒ ꯅꯥꯎꯆꯥ ꯑꯗꯨꯃꯛ ꯇꯨꯝꯈ꯭ꯔꯤ꯫ ꯃꯇꯝ ꯑꯁꯤ ꯍꯧꯈ꯭ꯔꯦ꯫ ꯃꯊꯪꯒꯤ ꯅꯣꯡ ꯉꯥꯜꯂꯛꯂꯤ꯫ ꯊꯥꯗꯣꯏ, ꯄꯥꯛꯄꯤ, ꯅꯥꯎꯆꯥ ꯂꯣꯏꯅꯃꯛ ꯍꯧꯒꯠꯅꯔꯛꯂꯕꯅꯤ꯫ ꯃꯈꯣꯏꯒꯤ ꯊꯕꯛ ꯏꯪꯈꯥꯡꯁꯤꯡ ꯃꯥꯒꯤ ꯑꯣꯏꯕ ꯁꯨꯅꯔꯤ꯫ ꯃꯇꯝ ꯑꯗꯨꯗ ꯅꯥꯎꯆꯥꯗꯤ ꯃꯐꯤ ꯃꯔꯣꯟ ꯁꯦꯠꯆꯜꯂꯒ ꯃꯍꯥꯛ ꯊꯕꯛ ꯑꯃ ꯆꯠꯅꯅꯕꯒꯤꯗꯃꯛꯇ ꯁꯦꯝ ꯁꯥꯔꯛꯂꯤ꯫ ꯃꯇꯝ ꯑꯗꯨꯗ ꯄꯥꯛꯄꯤꯅ ꯀꯩꯗꯧꯔꯤꯅꯣ? ꯀꯗꯥꯏ ꯆꯠꯀꯦ ꯍꯥꯏꯔꯤꯕꯅꯣ? ꯑꯩꯔꯣ? ꯑꯩ ꯊꯕꯛ ꯑꯃꯇꯪ ꯆꯠꯂꯨꯒꯦ ꯇꯧꯕꯅꯤ꯫ ꯀꯨꯏꯔꯛꯑꯣꯏꯗ꯫ ꯑꯁ, ꯀꯩꯅꯣꯅꯦ ꯍꯥꯏꯁꯤꯕꯣ? ꯉꯔꯥꯡ ꯅꯣꯡ ꯇꯥꯈꯤꯕꯒꯤ ꯑꯃꯨꯛꯇꯣꯏꯕ ꯄꯨꯈ꯭ꯔꯤ ꯄꯨꯅꯥꯏ ꯄꯤꯛ ꯊꯜꯂꯦ꯫ ꯃꯁꯤ ꯑꯃꯨꯛꯇꯪ ꯏꯁꯤꯡ ꯐꯥꯗꯣꯛꯁꯦꯅ ꯍꯥꯏꯔꯒ ꯍꯜꯂꯛꯑꯒ ꯅꯪꯗꯤ ꯀꯩꯗꯧꯔꯒꯦ? ꯀꯨꯏꯔꯛꯑꯣꯏ ꯍꯥꯏꯗꯅ꯫ ꯅꯥꯎꯆꯥꯗꯣ ꯋꯥ ꯃꯈꯥ ꯇꯥꯔꯝꯗ꯭ꯔꯦ, ꯑꯗꯨꯝ ꯆꯠꯈ꯭ꯔꯤ꯫ ꯃꯇꯝ ꯑꯗꯨꯗ ꯄꯥꯛꯄꯤꯅ ꯊꯦꯡꯕꯤꯔꯛꯀꯅꯨꯀꯣ ꯍꯥꯏꯗꯨꯅ ꯂꯥꯎꯗꯨꯅ ꯂꯩꯍꯧꯔꯤ꯫ ꯇꯟꯖꯥ ꯑꯗꯨꯗ ꯊꯥꯗꯣꯏ ꯆꯪꯁꯜꯂꯛꯂꯒ ꯏꯃꯥ, ꯕꯕꯥꯅ ꯆꯠꯈꯤꯁꯦ ꯀꯗꯥꯏꯗꯅꯣ? ꯈꯪꯗꯦ ꯏꯕꯦꯝꯃ, ꯑꯩꯉꯣꯟꯗꯒ ꯍꯥꯏꯔꯝꯗꯦ꯫ ꯃꯇꯝ ꯑꯗꯨꯗ ꯊꯥꯗꯣꯏꯅ ꯃꯄꯥꯅ ꯆꯠꯈꯤꯕ ꯃꯥꯏꯀꯩꯗ ꯌꯦꯡꯂꯒ ꯉꯥꯏꯍꯥꯛ ꯂꯩꯍꯧꯔꯤ꯫ ꯑꯗꯨꯒ ꯑꯩꯅ ꯄꯩꯁꯥ ꯈꯛꯇ ꯄꯤꯔꯝꯃꯨ, ꯕꯣꯏ ꯂꯩꯒꯦꯅ ꯍꯥꯏꯔꯒ ꯑꯗꯨꯝꯅ ꯍꯥꯏꯔꯝꯂꯒ ꯃꯍꯥꯛ ꯑꯗꯨꯃꯛ ꯆꯠꯈ꯭ꯔꯤ꯫ ꯄꯥꯛꯄꯤꯅ ꯀꯔꯤ ꯕꯣꯏꯅꯣꯁꯦ, ꯑꯩ ꯄꯩꯁꯥ ꯄꯤꯕꯤꯒꯦ ꯍꯥꯏꯗꯨꯅ ꯃꯃꯥ ꯃꯆꯥ ꯋꯥꯔꯤ ꯁꯥꯟꯅꯍꯧꯔꯤ꯫ ꯅꯥꯀꯜ ꯑꯃꯗꯅ ꯅꯥꯎꯆꯥ ꯑꯁꯨꯝ ꯂꯥꯛꯄꯅ ꯅꯤꯃꯥꯏꯆꯥꯟꯒꯤ ꯊꯣꯡꯒꯥꯜ ꯌꯧꯁꯜꯂꯛꯂꯤ꯫ ꯅꯣꯡ ꯇꯥꯈꯤꯕꯒꯤ ꯊꯣꯡꯒꯥꯜꯅꯒ ꯈꯔꯒ ꯆꯕꯤꯠ ꯂꯥꯎꯕꯅꯦ ꯑꯀꯪꯕ ꯊꯤꯗꯨꯅ ꯆꯣꯡꯗꯨꯅ ꯂꯥꯛꯂꯤ꯫ ꯃꯃꯩ ꯊꯪꯗ ꯅꯤꯃꯥꯏꯆꯥꯟꯒꯤ ꯁꯨꯃꯥꯡ ꯌꯧꯁꯜꯂꯛꯂꯕꯗ ꯅꯥꯎꯆꯥꯅ ꯑꯣꯖꯥ ꯅꯤꯃꯥꯏꯆꯥꯟ ꯂꯩꯕꯤꯗꯕ꯭ꯔꯣ? ꯅꯥꯎꯆꯥꯒꯤ ꯈꯣꯟꯖꯦꯜ ꯇꯥꯔꯕꯗ ꯅꯤꯃꯥꯏꯆꯥꯟ ꯃꯄꯥꯜꯗ ꯊꯣꯛꯂꯛꯏ꯫ ꯃꯇꯝ ꯑꯗꯨꯗ ꯅꯤꯃꯥꯏꯆꯥꯟꯅ ꯀꯩꯗꯧꯔꯤ ꯏꯕꯨꯡꯉꯣ, ꯅꯪ ꯂꯥꯛꯄꯕꯣ? ꯑꯁ, ꯍꯛꯆꯥꯡꯅꯒ ꯈꯔ ꯉꯝꯗꯕꯅꯦ, ꯅꯣꯡꯅꯒ ꯆꯤꯐꯦꯠ ꯆꯨꯕꯅꯦ, ꯇꯨꯝꯕ ꯅꯨꯡꯉꯥꯏꯗꯅ ꯑꯗꯨ ꯎꯏꯊꯔꯨꯔ ꯃꯥꯜꯂꯦ꯫ ꯅꯣꯡꯉꯥꯜꯂꯝꯗꯥꯏ ꯑꯗꯨꯗ ꯂꯥꯎ ꯃꯥꯡꯒꯣꯜ ꯑꯁꯤꯗ ꯐꯝꯁꯤꯜꯂꯣ꯫ ꯅꯥꯎꯆꯥꯗꯣ ꯅꯤꯃꯥꯏꯆꯥꯟꯒꯤ ꯃꯥꯡꯒꯣꯜ ꯑꯗꯨꯗ ꯀꯥꯈꯠꯂꯛꯂꯤ, ꯇꯨꯡꯂꯛꯂꯤꯕ ꯁꯦꯟꯗꯜ ꯑꯗꯨ ꯃꯈꯥꯗ ꯊꯅꯝꯂꯒ꯫ ꯃꯗꯨꯒꯤ ꯃꯇꯨꯡ
ꯅꯥꯎꯆꯥꯅ ꯑꯣꯖꯥ ꯑꯩꯅ ꯂꯥꯛꯆꯔꯤꯕꯁꯤ ꯑꯣꯖꯥꯒ ꯇꯥꯟꯗꯕ ꯌꯥꯗꯕ ꯋꯥꯐꯝ ꯑꯃꯇꯪ ꯂꯩꯔꯗꯨꯅ ꯀꯔꯤ ꯀꯔꯝꯕ ꯋꯥꯐꯝꯅꯣꯅꯦ ꯅꯠꯇꯦ ꯅꯪꯒꯤꯁꯤꯕꯨ ꯉꯍꯥꯟꯃꯨꯛꯀꯤ ꯑꯗꯨꯃꯥꯏꯅ ꯂꯥꯏ ꯑꯃꯨꯛ ꯇꯝꯅꯔꯛꯂꯕ꯭ꯔꯣ ꯍꯣꯏ ꯑꯣꯖꯥ ꯑꯃꯨꯛ ꯇꯝꯅꯔꯛꯂꯦ ꯑꯣꯖꯥꯅ ꯂꯥꯏꯗꯨ ꯂꯥꯏꯊꯩ ꯇꯧꯈꯤꯕꯗꯨ ꯀꯥꯟꯅꯗ꯭ꯔꯕ꯭ꯔꯥ ꯀꯔꯤꯅꯣ ꯀꯥꯟꯅꯗꯕ ꯀꯥꯗꯤ ꯍꯥꯏꯒꯅꯨ ꯉꯁꯤ ꯐꯥꯎꯕꯗ ꯑꯩꯅ ꯌꯦꯡꯂꯛꯄꯗ ꯑꯃꯠꯇ ꯁꯤꯗ ꯄꯥꯟꯗꯕ ꯂꯩ ꯄꯣꯟꯇꯦꯅꯦ ꯁꯤꯗ ꯄꯥꯟꯕꯗꯨꯅꯕꯨ ꯑꯁꯨꯛ ꯁꯥꯡꯂꯕ ꯆꯍꯤ ꯑꯁꯤ ꯍꯣꯏ ꯃꯥꯏ ꯍꯥꯏꯔꯛꯇꯅ ꯇꯨꯃꯤꯟꯅ ꯂꯩꯈꯤꯕꯅꯤ ꯑꯗꯨꯗ ꯑꯩꯅ ꯈꯔ ꯀꯣꯛꯁꯤ ꯉꯥꯎꯕ ꯑꯃ ꯂꯩꯔꯦ ꯀꯔꯤꯒꯤꯅꯣ ꯃꯥꯅ ꯑꯃꯨꯛ ꯍꯟꯅ ꯊꯥꯂꯛꯂꯤꯕꯗꯨꯅ ꯑꯩꯅ ꯇꯧꯈꯤꯕ ꯊꯕꯛ ꯑꯗꯨꯗ ꯑꯗꯨꯃꯛ ꯂꯣꯏꯕ ꯌꯥꯔꯕꯅꯤ ꯑꯗꯨꯅꯤ ꯑꯣꯖꯥ ꯌꯥꯔꯒꯗꯤ ꯑꯩꯒꯤꯁꯤ ꯑꯃꯨꯛꯇ ꯉꯥꯏꯈꯣ ꯅꯪꯒꯤꯗꯣ ꯑꯩꯅ ꯆꯤꯡꯅꯕ ꯈꯔ ꯂꯩ ꯃꯗꯨ ꯀꯅꯥꯒꯨꯝꯕ ꯂꯥꯏꯔꯝ ꯂꯦꯟꯖꯧꯕ ꯉꯝꯗ꯭ꯔꯕ ꯊꯋꯥꯏꯒꯨꯝꯕ ꯑꯃꯅ ꯇꯝꯅꯔꯛꯄꯒꯨꯝꯕ ꯑꯣꯏꯔꯤꯕ ꯖꯥꯠꯂꯥ ꯀꯩꯗꯧꯕ ꯑꯣꯖꯥ ꯄꯥꯈꯠꯀꯅꯨ ꯑꯗꯨꯛ ꯍꯥꯏꯕꯒꯤ ꯋꯥꯅꯤ ꯉꯥꯏꯈꯣ ꯅꯍꯥꯟꯋꯥꯏꯒꯤ ꯃꯇꯝꯗ ꯑꯩꯈꯣꯏꯅꯒ ꯈꯪꯗ꯭ꯔꯤꯉꯩꯗ ꯅꯣꯏꯕꯨ ꯑꯉꯥꯡ ꯅꯨꯕꯤ ꯏꯁꯤꯡꯗ ꯇꯥꯔꯒ ꯁꯤꯈꯤꯕꯒꯨꯝꯕ ꯅꯠꯇ꯭ꯔꯒꯅ ꯃꯩꯅ ꯄꯣꯛꯂꯒ ꯁꯤꯈꯤꯕꯒꯨꯝꯕ ꯑꯗꯒꯤ ꯅꯣꯏꯅ ꯑꯉꯥꯡ ꯃꯥꯡꯍꯟꯈꯤꯕꯒꯨꯝꯕꯒꯗꯤ ꯂꯩꯈꯤꯕ꯭ꯔꯣ ꯑꯃꯥꯏꯕ ꯅꯤꯃꯥꯏꯆꯥꯟꯒꯤ ꯋꯥꯍꯪ ꯑꯗꯨꯗ ꯅꯥꯎꯆꯥꯗꯣ ꯍꯨꯃꯥꯡ ꯅꯞꯄꯤ ꯀꯥꯡꯂꯦ ꯃꯇꯝ ꯑꯗꯨꯗ ꯅꯥꯎꯆꯥꯅ ꯑꯣꯖꯥ ꯑꯗꯨꯒꯨꯝꯕꯗꯤ ꯑꯩꯈꯣꯏ ꯂꯩꯈꯤꯗꯦꯗ ꯑꯩꯉꯣꯟꯗ ꯃꯤꯅꯝꯒꯅꯨ ꯀꯣ ꯅꯪꯅ ꯇꯧꯔꯤꯕ ꯊꯕꯛ ꯑꯗꯨꯅ ꯇꯥꯛꯄꯗꯤ ꯅꯪ ꯑꯩꯉꯣꯟꯗ ꯀꯔꯤꯒꯨꯝꯕ ꯑꯃꯗꯤ ꯃꯤꯅꯝꯂꯦ ꯍꯥꯏꯕꯁꯤ ꯑꯩꯅ ꯈꯪꯂꯤꯕꯅꯤ ꯍꯥꯏꯌꯨ ꯀꯔꯤ ꯊꯧꯗꯣꯛ ꯊꯣꯛꯈꯤꯕꯅꯣ ꯍꯥꯏꯕꯗꯨ ꯑꯩꯉꯣꯟꯗ ꯃꯔꯤꯛ ꯆꯨꯝꯅ ꯍꯥꯏꯌꯨ ꯅꯠꯇꯕ ꯊꯣꯛꯂꯕꯗꯤ ꯏꯕꯨꯡꯉꯣ ꯑꯔꯦꯝꯕꯗ ꯑꯋꯥꯕ ꯇꯥꯒꯅꯤ ꯅꯄꯨꯟꯁꯤ ꯃꯥꯡꯒꯗꯧꯔꯤꯕꯅꯤꯅꯦ ꯑꯣꯖꯥ ꯑꯩꯕꯨ ꯋꯥꯔꯤꯁꯤ ꯀꯃꯥꯏꯅ ꯂꯤꯒꯗꯕꯅꯣ ꯈꯪꯗ꯭ꯔꯦ ꯑꯣꯖꯥ ꯍꯥꯏꯌꯨꯅꯦ ꯍꯦꯛꯇ ꯍꯥꯏꯌꯨꯅꯦ ꯀꯔꯝ ꯇꯧꯕꯅꯣ ꯍꯦꯛꯇ ꯍꯥꯏꯌꯨꯅꯦ ꯑꯣꯖꯥ ꯁꯨꯝꯗꯧꯕꯅꯤ ꯑꯩ ꯑꯃꯗꯤ ꯑꯩ ꯄꯥꯛꯄꯤꯁꯤ ꯂꯨꯍꯣꯡꯂꯕ ꯃꯇꯨꯡ ꯆꯍꯤ 4-5 ꯁꯨꯔꯕ ꯐꯥꯎꯕ ꯏꯆꯥ ꯑꯃꯠꯇ ꯌꯥꯎꯖꯈꯤꯗꯦ ꯑꯗꯨꯗꯩ ꯀꯩꯗꯧꯔꯕ ꯑꯗꯨꯗꯒꯤꯗꯤ ꯑꯩꯒꯤ ꯏꯃꯥꯟꯅꯕ ꯈꯝꯕꯗꯅ ꯑꯃ ꯂꯩ ꯃꯥꯒꯤ ꯃꯅꯥꯛꯇ ꯑꯩ ꯅꯣꯡꯃ ꯆꯠꯈꯤ ꯃꯥꯒ ꯑꯀꯨꯞꯄ ꯋꯥꯔꯤ ꯁꯥꯟꯅꯈꯤꯕꯅꯤ ꯏꯇꯥꯎ ꯈꯝꯕ ꯑꯩꯅ ꯍꯥꯏꯔꯤꯕꯁꯤꯅꯤ ꯑꯩꯅ ꯏꯇꯥꯎꯒꯤ ꯏꯆꯥꯗꯣ ꯑꯩ ꯏꯆꯥꯃꯛꯅꯤ ꯈꯜꯂꯒ ꯌꯣꯛꯆꯒꯗꯧꯔꯤꯕꯅꯤ ꯏꯇꯥꯎ ꯅꯥꯎꯆꯥ ꯅꯪꯅ ꯍꯥꯏꯔꯤꯕ ꯋꯥꯗꯨ ꯑꯩꯒꯤ ꯅꯨꯄꯤꯅ ꯌꯥꯔꯛꯀꯗꯧꯕ ꯃꯥꯟꯗꯦꯃꯤ ꯏꯇꯥꯎꯅꯕꯨ ꯌꯥꯔꯕꯗꯤ ꯏꯇꯥꯎꯒꯤ ꯅꯨꯄꯤꯅꯁꯨꯅꯦ ꯑꯗꯨꯃꯛ ꯌꯥꯔꯛꯂꯒꯗꯕꯅꯤ ꯌꯦꯡꯉꯨ ꯏꯇꯥꯎꯒꯤꯗꯤ ꯏꯆꯥ ꯅꯨꯄꯤ ꯑꯃ ꯄꯣꯛꯆꯔꯅꯤ ꯑꯩꯒꯤꯗꯤ ꯍꯧꯖꯤꯛ ꯐꯥꯎꯕ ꯏꯆꯥ ꯑꯃꯠꯇ ꯌꯥꯎꯗꯦ ꯂꯩꯀꯥꯏ ꯃꯌꯥꯝꯁꯤꯒꯤ ꯃꯃꯥꯡ ꯑꯃꯗꯤ ꯃꯔꯨꯞ ꯃꯄꯥꯡꯁꯤꯡꯒꯤ ꯃꯃꯥꯡꯗ ꯑꯩꯈꯣꯏꯁꯤ ꯀꯔꯤ ꯍꯥꯏꯒꯗꯕꯅꯣ ꯈꯪꯗ꯭ꯔꯦ ꯌꯦꯡꯕ ꯌꯥꯕꯁꯨ ꯌꯦꯡꯉꯤ ꯃꯥꯏꯕ ꯃꯥꯏꯕꯤ ꯇꯥꯟꯅꯕ ꯌꯥꯕꯁꯨ ꯇꯥꯟꯅꯔꯦ ꯑꯩꯈꯣꯏꯒꯤ ꯏꯃꯤꯠꯇ ꯏꯆꯥꯁꯦ ꯎꯔꯔꯣꯏꯗ꯭ꯔꯕ ꯃꯥꯜꯂꯦ ꯃꯣꯏꯅꯕꯨꯗꯤ ꯂꯥꯛꯈꯤꯅꯤꯗꯤ ꯍꯥꯏꯌꯦꯕꯨ ꯍꯟꯅꯨꯔꯀꯥꯟꯗ ꯂꯥꯛꯀꯗꯧꯔꯤꯕ ꯈꯪꯗ꯭ꯔꯦ ꯏꯇꯥꯎ ꯅꯥꯎꯆꯥ ꯑꯩ ꯅꯅꯥꯎ ꯅꯨꯄꯤꯒ ꯑꯃꯨꯛꯇꯪ ꯇꯥꯟꯅꯔꯛꯈꯤꯒꯦ ꯃꯥꯅ ꯌꯥꯔꯒꯗꯤ ꯑꯩ ꯍꯣꯏ ꯍꯥꯏꯔꯛꯀꯦ ꯑꯉꯥꯡ ꯍꯥꯏꯕꯁꯤꯗꯤ ꯃꯃꯥꯒꯤ ꯂꯟꯅꯤꯗꯣ ꯃꯃꯥꯅ ꯌꯥꯗ꯭ꯔꯕꯗꯤ ꯎꯄꯥꯏ ꯂꯩꯇꯦ ꯑꯗꯣ ꯍꯣꯔꯦꯟ ꯅꯨꯃꯤꯗꯥꯡ ꯋꯥꯏꯔꯝꯂ ꯍꯌꯦꯡꯂ ꯀꯩꯅꯣꯝꯃ ꯊꯦꯡꯅꯔꯁꯤ ꯑꯗꯣ ꯏꯇꯥꯎ ꯈꯝꯕ ꯅꯪ ꯌꯥꯅꯕꯗꯤ ꯈꯔ ꯍꯥꯏꯅꯧꯀꯣ ꯑꯁꯨꯝꯅ ꯅꯥꯎꯆꯥꯅ ꯈꯝꯕꯗ ꯈꯝꯕꯒꯤ ꯃꯆꯥꯅꯨꯄꯤ ꯌꯣꯛꯆꯔꯒꯦ ꯍꯥꯏꯗꯨꯅ ꯀꯌꯥꯔꯛ ꯍꯟꯅ ꯍꯥꯏꯖꯈꯤ ꯃꯗꯨꯒꯤ ꯃꯇꯨꯡꯗ ꯈꯝꯕꯁꯨ ꯌꯥꯅꯤ ꯍꯥꯏꯕꯁꯨ ꯉꯝꯗ ꯌꯥꯔꯣꯏ ꯍꯥꯏꯕꯁꯨ ꯉꯝꯗ ꯂꯩꯔꯛꯈꯤꯕꯅꯤ ꯑꯃꯔꯣꯝꯗ ꯅꯥꯎꯆꯥꯁꯦ ꯈꯝꯕꯒꯤꯗꯤ ꯌꯥꯝꯅ ꯂꯨꯅ ꯇꯤꯟꯅꯖꯕ ꯃꯔꯨꯞꯅꯤ ꯁꯣꯝꯗꯅ ꯀꯝꯗꯧꯔꯤ ꯅꯥꯎꯆꯥꯅ ꯃꯥꯒꯤ ꯅꯨꯄꯤ ꯄꯥꯛꯄꯤꯗ ꯑꯉꯥꯡ ꯑꯃ ꯌꯣꯛꯀꯅꯤ ꯍꯥꯏꯅꯈꯤꯕꯗꯨ ꯈꯝꯕꯒꯤ ꯃꯆꯥ ꯑꯣꯏꯅ ꯌꯣꯛꯂꯁꯤ ꯍꯥꯏꯗꯨꯅ ꯃꯥꯅꯁꯨ ꯍꯥꯏꯔꯤꯕꯅꯤ ꯄꯥꯛꯄꯤꯅꯁꯨ ꯃꯗꯨꯕꯨ ꯍꯔꯥꯎ ꯌꯥꯔꯤꯕꯅꯤ ꯈꯝꯕ ꯃꯌꯨꯝꯗ ꯍꯜꯂꯛꯂꯕ ꯃꯇꯨꯡꯗ ꯃꯍꯥꯛꯀꯤ ꯅꯨꯄꯤꯗ ꯋꯥꯐꯝ ꯑꯗꯣ ꯇꯝꯂꯤ ꯃꯇꯝ ꯑꯗꯨꯗ ꯈꯝꯕꯒꯤ ꯅꯨꯄꯤꯅ ꯑꯗꯨꯃꯛ ꯍꯥꯏꯗꯨꯅ ꯂꯩꯔꯕ ꯋꯥꯐꯝ ꯑꯗꯣ ꯍꯟꯖꯤꯟ ꯍꯥꯏꯔꯤꯕ ꯀꯔꯤꯒꯤꯅꯣ ꯑꯩꯗꯤ ꯃꯗꯨꯒꯤ ꯅꯥꯎꯆꯥ ꯍꯥꯏꯕꯗꯨꯗ ꯏꯆꯥ ꯁꯤꯟꯅꯕ ꯄꯥꯝꯗꯦ ꯍꯥꯏꯗꯨꯅ ꯌꯥꯗ꯭ꯔꯤ ꯑꯗꯨꯕꯨ ꯈꯝꯕꯅ ꯐꯖꯅ ꯊꯦꯝ ꯅꯧꯗꯨꯅ ꯍꯥꯏ ꯃꯆꯥꯁꯨ ꯄꯣꯛꯆꯗ꯭ꯔꯕ ꯑꯩꯒꯤ ꯃꯔꯨꯞ ꯅꯥꯎꯆꯥꯗꯣ ꯃꯥꯅ ꯌꯣꯛꯀꯗꯧꯔꯤꯕ ꯃꯆꯥꯗꯣ ꯑꯩꯈꯣꯏꯒꯤꯅꯤꯅꯦ ꯃꯇꯝꯒꯤ ꯃꯇꯨꯡ ꯏꯟꯅ ꯃꯍꯥꯛ ꯑꯌꯣꯛꯄ ꯃꯆꯥꯅꯤ ꯍꯥꯏꯕ ꯁꯣꯏꯗꯅꯃꯛꯀꯤ ꯈꯪꯂꯛꯀꯅꯤ ꯃꯃꯥ ꯃꯄꯥ ꯑꯩꯈꯣꯏꯕꯨ ꯁꯣꯏꯗꯅꯃꯛꯀꯤ ꯃꯁꯛ ꯈꯪꯂꯛꯈꯤꯒꯅꯤ
matam maduda aikoigi lau hinkol loinam oihorogadaबनी nausa haibaduna hanuraga sikhra matungda phangogadabu lanthumdo akoigi isana phangogadauribani ne aduna masi karisu kaidabran khali khambagi wafam maduda mahaki nupido wakhal ngehak khali khanba yaba khalabagi tungda hoi nausana haribado taukrasi haiklabada khamba khara ne tabagum tauri mataw wasumna nausa amati khamba angang yuknabagi wafam yanakri khambagi machanupi abema nausana yokpa haiduna yakri khambanasu magi machanupi sakna abema se yokani kariyamata maisa langhaloi haiduna wasaktuna lauki khambanasu nausada aigi chanupi se luna chana tawbiyu haiduna pikri numit asigi matung nausana abemabu asuki matik luna tawri pakwi sudu mangai masada una yuksaribani abe magini hairabadi makoina pamuba karisu leitana makoigi abe magidamakta sangomlene paisa nausana nongma kangdana thabak suduna talibani pakwisu phisalon sa tawduna yamna wana abe mabu yuksakhi asumna tawduna abe ma nongmagi asum chawkhalakli nungsiramba changdagi asum henkalakli pakhon siba yarakpa laknabada chalakpa amati mapabungna thabak halakpada achapot leirakpa ngairamana singba singasida nausado hena abi mabu nungsijari pakbisu masa yaujari bado hena penthokjari asumna matam khara haukri abi mana sahi taret nipan muk suruko matam adwaidani matam maruda pakbi itha thajadana mahag miro lakhi matam aduda nauchado karino haifang khangdaba awaba ba leirakli mahag nongma kangdana yu thakpa horakhi namitto nong thili tawa namitni naucha yu ka hena ngauraga mayum lomda halakli hai pakpi thong se hangone ai yamno wakhal dongaiti thong hangone pakpi do as ngasi su mu harut la malini khalladuna parap laktuna thong hangi naucha do masa pungchot na imung da sangla i pakpi na kaino tarukli basibo haiduna sairubada naucha na kaidorogi aina no phado kitang khak ngobsi yadrabo hai nasa nupi ayok pim leibdo kadai sakre askari wang sangno angang sa tara kari khandurige ai yuye ai wini kaino ne moige mama ga mapa ga dono ne yokpa ngamaro ena langthurakpa adada ina khullaga ne yokpiriba hai kausor maga ngasi wai sanaga bol lei kausor as yare se angang do ngasai ta kine kai thabak mayam toromga ne tongkibada ngari bani मादि थबक तौती कैदौतु मा पी ngैदगी अखोइना हौजु फौक थागलैसे थबक तौ कानाददि मा कैदौतुबा ओइ माना पी ngै मागि संगुम लैनबो फना बतना इखुचे शेशे कुरोन हुखिबने कौथोरो तुमने यारोय कौथोरो ने पक्पिदो करि नुंगिदो मसिगि नुपासिद लैरुरोबनो हाइदुना matinda murum solaga abi mabu korokli abi mati ngasaina mapabungna thong hangu hairakpaduda adumak hawat khrabani matam maduda abi ma kitik kirum tawduna nauchage banakta changlai matam aduda nauchana ai na si aina ngarang haibadu nang kai khaliba matam maduda pakpina karino angang da ngarang kari harino ai nang tum nang khangphon tene ayo nang kai khali noiba kaino pabung haridubo ai si pabung nei ngamne ra yok thrabani na pabung ki nakta leitana aibu krai leiso haribano ai aingo dum na haiga domoti thok sakhi ga dom nang asigi no metta chadu yadrabare aina namlo nangbu thinga dawribani hojikti sanari bu wari edu pakpi gyan tarbadongna naucha ta onsanduna karino haributubo ha angang salarom daida nang kai dokigeba
ꯈꯨꯔꯨꯝꯗꯨꯅ ꯍꯥꯏꯖꯔꯒ ꯂꯧꯈꯤꯕ ꯅꯠꯇ꯭ꯔꯣ ꯅꯆꯥ ꯁꯛꯅ ꯌꯣꯛꯀꯅꯦꯗꯅ ꯍꯧꯖꯤꯛꯅ ꯅꯪꯒ ꯅꯃꯤꯠꯇ ꯅꯁꯥ ꯎꯔꯝꯗꯥꯏꯗ ꯑꯩ ꯌꯥꯝ ꯍꯥꯏꯅꯤꯡꯗꯦꯀꯣ ꯍꯥꯏꯁꯤ ꯑꯣꯏ ꯅꯪ ꯈꯪꯄꯣꯠꯇꯦ ꯏꯆꯥ ꯌꯥꯎꯗ꯭ꯔꯤꯉꯩꯗ ꯃꯤꯆꯥ ꯌꯣꯛꯄꯒꯤ ꯋꯥꯅꯦ ꯍꯧꯖꯤꯛꯇꯤ ꯏꯆꯥ ꯂꯩꯔꯅꯤꯅ ꯏꯆꯥꯗꯕꯨꯅ ꯑꯩꯅ ꯅꯨꯡꯁꯤꯔꯅꯤ ꯑꯩ ꯑꯌꯣꯛꯄ ꯏꯆꯥꯗꯤ ꯄꯥꯝꯗꯦ ꯑꯩ ꯁꯨꯄꯥꯝ ꯄꯥꯝꯗꯦ ꯍꯣꯏ ꯌꯥꯔꯦꯁꯤ ꯅꯣꯡꯉꯥꯜꯂꯒꯅꯦ ꯐꯖꯅ ꯍꯥꯏꯅꯔꯁꯤ ꯇꯨꯝꯕ ꯂꯥꯛꯑꯣꯁꯦ ꯑꯩ ꯌꯥꯔꯣꯏ ꯇꯨꯝꯃꯣꯏ ꯆꯥꯛ ꯆꯥꯒꯗꯧꯔꯤꯕꯅꯤ ꯍꯩ ꯃꯤꯅꯥꯏ ꯆꯥꯛ ꯊꯥꯡꯗꯣꯛꯑꯒ ꯆꯠꯂꯣ ꯇꯧꯔꯤꯕꯗꯨꯗ ꯄꯥꯛꯄꯤꯗꯤ ꯄꯣꯔꯣꯛ ꯆꯥꯛꯆꯕ ꯍꯥꯏꯕꯗꯨ ꯑꯣꯏꯔꯤ ꯄꯥꯛꯄꯤꯅ ꯀꯔꯤꯅꯣ ꯑꯉꯥꯡꯗꯨꯕꯨ ꯑꯗꯨꯃꯥꯏꯅ ꯀꯧꯕ ꯍꯧꯅꯕ꯭ꯔꯣ ꯑꯩ ꯇꯧꯒꯦꯁꯦ ꯍꯥꯏꯗꯨꯅ ꯆꯥꯛꯁꯪ ꯆꯠꯈꯤ ꯅꯥꯎꯆꯥꯅ ꯄꯥꯛꯄꯤꯒꯤ ꯈꯨꯗꯥꯡ ꯄꯥꯏꯔꯒ ꯌꯥꯝꯅ ꯍꯩꯄꯥ ꯁꯤꯡꯕ꯭ꯔꯥ ꯅꯪ ꯍꯥꯏꯗꯨꯅ ꯐꯨꯒꯦ ꯇꯧꯔꯤ ꯑꯕꯦꯝꯃꯗꯣ ꯀꯞꯅ ꯆꯥꯛꯁꯪꯂꯣꯝꯗ ꯆꯠꯈ꯭ꯔꯤ ꯃꯇꯝ ꯑꯗꯨꯗ ꯑꯕꯦꯝꯃꯅ ꯆꯥꯛ ꯏꯁꯤꯡ ꯊꯥꯡꯗꯣꯛꯄ ꯂꯣꯏꯔꯗꯨꯅ ꯃꯄꯥꯕꯨꯡꯗ ꯆꯥꯛ ꯊꯥꯡꯗꯣꯛꯄ ꯂꯣꯏꯔꯤ ꯍꯥꯏꯔꯤ ꯅꯥꯎꯆꯥꯗꯣ ꯆꯪꯁꯜꯂꯛꯂꯤ ꯑꯗꯨꯒ ꯆꯥꯛ ꯏꯟꯁꯥꯡ ꯑꯗꯨꯗ ꯌꯦꯡꯉꯤ ꯀꯅꯥꯅ ꯊꯣꯡꯕꯅꯣ ꯍꯪꯂꯛꯄꯗꯨꯗ ꯄꯥꯛꯄꯤꯅ ꯑꯕꯦꯝꯃꯅ ꯊꯣꯡꯕꯅꯦ ꯍꯥꯏꯕꯗꯣ ꯍꯥꯏꯔꯨꯕ ꯇꯥꯔꯒꯗꯤ ꯐꯨꯕꯤꯔꯅꯤ ꯆꯩꯕꯤꯔꯅꯤ ꯍꯥꯏꯗꯨꯅ ꯄꯥꯛꯄꯤꯅ ꯃꯥꯅ ꯊꯣꯡꯕꯅꯤ ꯍꯥꯏꯗꯨꯅ ꯈꯨꯝꯃꯤ ꯃꯇꯝ ꯑꯗꯨꯗ ꯅꯥꯎꯆꯥꯅ ꯐꯩ ꯅꯪꯅ ꯊꯣꯡꯕ ꯑꯣꯏꯔꯗꯤꯅ ꯑꯩ ꯆꯥꯒꯅꯤ ꯑꯩꯒꯤ ꯅꯨꯄꯤꯒ ꯑꯩꯒꯤ ꯏꯆꯥꯒꯅ ꯊꯣꯡꯕꯗꯤ ꯑꯩ ꯆꯥꯒꯅꯤ ꯑꯗꯨꯒ ꯑꯌꯣꯛꯄ ꯃꯆꯥꯅ ꯊꯣꯡꯕꯗꯤ ꯆꯥꯔꯣꯏ ꯅꯥꯎꯆꯥꯒꯤ ꯃꯑꯣꯡ ꯑꯗꯨꯗ ꯑꯕꯦꯝꯃꯗꯤ ꯍꯦꯟꯅ ꯅꯨꯡꯉꯥꯏꯖꯗ꯭ꯔꯤ ꯃꯁꯤꯒꯤ ꯃꯇꯨꯡ ꯅꯥꯎꯆꯥꯗꯣ ꯆꯥꯛ ꯆꯥꯕ ꯊꯛꯄꯗꯣ ꯂꯣꯏꯁꯤꯜꯂꯦ ꯆꯥꯔꯤꯕ ꯑꯗꯨꯁꯨ ꯄꯨꯔꯥ ꯃꯑꯣꯡ ꯑꯃꯅꯤ ꯄꯨꯡꯆꯥꯏ ꯆꯥꯏꯔꯤꯕꯅꯤ ꯇꯧꯒꯦ ꯌꯥꯎꯅ ꯇꯧꯔꯤꯕꯅꯤ ꯏꯁꯤꯡ ꯃꯥꯏꯁꯤꯡꯒꯗꯣ ꯂꯩꯃꯥꯏꯗ ꯂꯣꯏꯅꯃꯛ ꯍꯩꯗꯣꯛꯂꯕꯅꯤ ꯇꯧꯔꯤꯕꯗꯨꯗ ꯄꯥꯛꯄꯤ ꯋꯥ ꯉꯥꯡꯕꯗꯤ ꯉꯝꯖꯗꯦ ꯑꯕꯦꯝꯃꯗ ꯑꯃꯨꯛ ꯌꯦꯡ ꯅꯥꯎꯆꯥꯗ ꯑꯃꯨꯛ ꯌꯦꯡ ꯂꯩꯔꯤ ꯑꯕꯦꯝꯃꯗꯤ ꯍꯣꯏꯁꯨ ꯍꯥꯏꯗꯤ ꯃꯥꯏꯁꯨ ꯍꯥꯏꯗꯤ ꯃꯈꯨꯠꯇꯣ ꯂꯣꯟꯅꯔꯒ ꯑꯗꯨꯃꯛ ꯊꯥꯗꯔꯒ ꯊꯝꯂꯒ ꯃꯃꯥꯏ ꯅꯣꯟꯊꯔꯒ ꯆꯨꯝꯗ꯭ꯔꯤꯡ ꯑꯁꯥꯕ ꯃꯨꯇ꯭ꯔꯤꯒꯨꯝ ꯂꯦꯞꯂꯒ ꯃꯃꯤꯠꯅ ꯈꯣꯡꯕꯤꯗ ꯌꯦꯡꯂꯒ ꯂꯩꯔꯤꯕꯅꯤ ꯃꯇꯝ ꯑꯗꯨꯗ ꯅꯥꯎꯆꯥꯅ ꯍꯩ ꯃꯤꯅꯥꯏ ꯀꯧꯔꯛꯄꯗꯨꯗ ꯑꯕꯦꯝꯃ ꯈꯪꯄ꯭ꯔꯦꯛ ꯈꯪꯗꯨꯅ ꯀꯩ ꯍꯥꯏꯒꯦ ꯄꯥꯕꯨꯡ ꯍꯩ ꯁꯤ ꯁꯤꯠꯅ ꯂꯣꯏꯁꯜꯂꯣ ꯑꯩ ꯆꯠꯂꯦ ꯅꯥꯎꯆꯥꯗꯣ ꯍꯥꯏꯔꯪ ꯆꯠꯈ꯭ꯔꯤ ꯃꯇꯝ ꯑꯗꯨꯗ ꯄꯥꯛꯄꯤꯅ ꯌꯥꯔꯦꯁꯦ ꯑꯩ ꯂꯣꯏꯁꯤꯜꯂꯒꯦ ꯇꯨꯝꯖꯔꯨꯔꯣ ꯆꯠꯂꯣ ꯄꯥꯛꯄꯤꯅ ꯁꯣꯏꯗꯅꯃꯛꯀꯤ ꯃꯇꯦꯡ ꯄꯥꯡꯈ꯭ꯔꯅꯤ ꯍꯥꯏꯕꯁꯤ ꯅꯥꯎꯆꯥꯅ ꯈꯪꯂꯕ ꯃꯥꯜꯂꯤ ꯅꯥꯎꯆꯥꯅ ꯄꯥꯛꯄꯤꯕꯨ ꯀꯟꯅ ꯀꯧꯔꯛꯏ ꯃꯇꯝ ꯑꯗꯨꯗ ꯄꯥꯛꯄꯤꯁꯨ ꯎꯄꯥꯏ ꯂꯩꯇ꯭ꯔꯦ ꯗꯥꯛꯇꯔꯒꯤ ꯃꯅꯥꯛꯇ ꯑꯗꯨꯃꯛ ꯆꯠꯈ꯭ꯔꯤ ꯑꯕꯦꯝꯃ ꯀꯞꯇꯨꯅ ꯆꯈꯥꯏꯔꯤꯕꯁꯤꯡ ꯑꯗꯣ ꯂꯣꯏꯁꯤꯜꯂꯤ ꯃꯇꯝ ꯑꯗꯨꯗ ꯑꯕꯦꯝꯃꯅ ꯑꯩꯕꯨ ꯀꯔꯤꯒꯤꯗꯃꯛꯇ ꯏꯃꯥꯒ ꯄꯥꯕꯨꯡꯒꯅ ꯑꯁꯨꯛ ꯐꯠꯇꯕ ꯃꯤ ꯑꯁꯤꯗ ꯌꯣꯛꯍꯜꯂꯝꯂꯤꯕꯅꯣ ꯍꯥꯏꯗꯨꯅ ꯅꯤꯡꯉꯝꯗꯅ ꯀꯞꯆꯔꯛꯂꯤ ꯑꯁꯨꯝꯅ ꯂꯣꯏꯁꯤꯟ ꯈꯝꯖꯤꯟꯕ ꯄꯨꯡꯂꯣꯏ ꯂꯣꯏꯔꯛꯂꯕꯗ ꯑꯕꯦꯝꯃꯗꯣ ꯃꯍꯥꯛ ꯇꯨꯝꯂꯨꯔꯒꯦ ꯍꯥꯏꯗꯨꯅ ꯆꯪꯂꯛꯏ ꯃꯇꯝ ꯑꯗꯨꯗ ꯄꯥꯛꯄꯤꯁꯨ ꯄꯔꯞ ꯊꯣꯔꯛꯂꯤ ꯑꯗꯨꯗꯨꯒ ꯍꯩꯃꯥ ꯂꯣꯏꯁꯤꯟꯕ ꯂꯣꯏꯔꯝꯃꯕ꯭ꯔꯣ ꯑꯕꯦꯝꯃꯅ ꯍꯣꯏ ꯏꯃꯥ ꯍꯥꯏꯗꯨꯅ ꯈꯨꯝꯃꯤ ꯃꯇꯝ ꯑꯗꯨꯗ ꯄꯥꯛꯄꯤꯅ ꯅꯄꯥꯕꯨꯡꯁꯦ ꯌꯨ ꯉꯥꯎꯕꯒꯤ ꯇꯧꯔꯤꯕꯅꯤ ꯊꯣꯏꯅ ꯍꯦꯟꯅ ꯈꯟꯖꯤꯜꯂꯨꯅꯨ ꯏꯆꯥꯁꯤꯗꯤ ꯂꯥꯛꯑꯣ ꯇꯨꯝꯕꯨ ꯂꯥꯛꯑꯣ ꯍꯥꯏꯗꯨꯅ ꯄꯨꯁꯤꯜꯂꯛꯂꯤ ꯃꯇꯝ ꯑꯗꯨꯗ ꯑꯕꯦꯝꯃꯅ ꯃꯥꯒꯤ ꯃꯃꯥꯗ ꯏꯃꯥ ꯑꯩꯁꯦ ꯑꯌꯣꯛꯄꯅꯤ ꯍꯥꯏꯔꯤꯕꯁꯤꯕꯨ ꯆꯨꯝꯕꯔꯥ ꯃꯤꯅꯁꯨ ꯍꯥꯏꯅꯩ ꯑꯗꯨꯕꯨ ꯑꯩꯒꯤ ꯏꯃꯥꯒ ꯄꯥꯕꯨꯡꯒꯗꯤ ꯀꯅꯥꯅꯣ ꯍꯥꯏꯗꯨꯅ ꯍꯪꯂꯨꯔꯕꯁꯨ ꯃꯈꯣꯏꯅ ꯇꯥꯛꯊꯣꯛ ꯍꯥꯏꯕ ꯌꯥꯗꯦ ꯑꯩꯒꯤ ꯏꯃꯥꯒ ꯄꯥꯕꯨꯡ ꯀꯗꯥꯏꯗꯒꯤꯅꯣ ꯍꯥꯏꯗꯨꯅ ꯍꯪꯉꯛꯂꯤ ꯋꯥꯍꯪ ꯑꯗꯨꯗ ꯄꯥꯛꯄꯤꯗꯣ ꯈꯨꯝꯐꯝ ꯈꯪꯗꯦ ꯃꯥꯅ ꯃꯁꯥꯃꯛꯅꯤ ꯈꯟꯗꯨꯅ ꯌꯣꯛꯈ꯭ꯔꯕ ꯑꯕꯦꯝꯃꯅ ꯑꯗꯨꯝꯅ ꯃꯍꯥꯛꯀꯤ ꯃꯃꯥ ꯃꯄꯥ ꯑꯁꯦꯡꯕ ꯀꯅꯥꯅꯣ ꯍꯥꯏꯗꯨꯅ ꯍꯪꯂꯛꯄ ꯑꯁꯤꯗ ꯃꯍꯥꯛꯀꯤ ꯊꯃꯣꯏ ꯄꯨꯡꯀꯥꯏ ꯀꯥꯏꯈ꯭ꯔꯕꯅꯤ ꯃꯍꯥꯛꯅ ꯃꯆꯥꯅꯨꯄꯤꯕꯨ ꯃꯆꯥ ꯁꯛꯅ ꯌꯣꯛꯆꯈꯤꯕꯗꯣ ꯑꯔꯦꯝꯕ ꯑꯣꯏꯔꯗ꯭ꯔꯥ ꯍꯥꯏꯗꯨꯅ ꯄꯥꯈꯠꯆꯔꯤꯕꯅꯤ ꯃꯇꯝ ꯑꯗꯨꯗ ꯄꯥꯛꯄꯤꯅ ꯌꯥꯔꯦꯁꯦ ꯅꯄꯥꯕꯨꯡꯁꯦ ꯍꯧꯒꯠꯂꯛꯂꯕꯗꯤꯅꯦ ꯑꯃꯨꯛ ꯂꯥꯟ ꯇꯧꯔꯅꯤ ꯇꯨꯝꯃꯅꯕ ꯑꯗꯨꯝ ꯇꯧꯔꯣ ꯍꯌꯦꯡ ꯅꯄꯥꯕꯨꯡ ꯆꯠꯈ꯭ꯔꯀꯥꯟꯗꯅ ꯍꯥꯏꯕꯤꯒꯦ ꯑꯁꯨꯝꯅ ꯃꯃꯥ ꯃꯆꯥ ꯋꯥꯔꯤ ꯁꯥꯟꯅꯔꯕ ꯃꯇꯨꯡ ꯑꯕꯦꯝꯃ ꯐꯃꯨꯡꯗ ꯍꯤꯞꯍꯜꯂꯝꯂꯦ ꯄꯥꯛꯄꯤꯁꯨ ꯑꯗꯨꯃꯛ ꯆꯠꯈ꯭ꯔꯤ ꯑꯕꯦꯝꯃꯗꯤ ꯇꯨꯝꯊꯕ ꯌꯥꯗꯦ ꯀꯞꯇꯨꯅ ꯑꯗꯨꯃꯛ ꯑꯍꯤꯡ ꯑꯗꯨꯝ ꯍꯧꯈ꯭ꯔꯤ ꯃꯊꯪꯒꯤ ꯑꯌꯨꯛꯅꯤ ꯑꯌꯨꯛ ꯑꯉꯟꯕꯗꯨꯗ ꯅꯥꯎꯆꯥꯗꯣ ꯍꯧꯒꯠꯂꯛꯂꯤ ꯃꯍꯥꯛ ꯊꯕꯛ ꯆꯠꯀꯗꯧꯔꯤꯕꯅꯤ ꯃꯇꯝ ꯑꯗꯨꯗ ꯅꯥꯎꯆꯥꯅ ꯍꯣꯏ ꯑꯉꯥꯡꯁꯦ ꯌꯥꯝ ꯅꯨꯡꯁꯤꯗꯦꯃꯤ ꯀꯅꯥꯗꯅꯣ ꯄꯤꯊꯣꯛꯈꯣꯃꯤ ꯃꯣꯏꯒꯤ ꯑꯣꯔꯐꯥꯝ ꯍꯣꯝ ꯍꯥꯏꯕ꯭ꯔꯥ ꯀꯔꯤꯅꯣ ꯑꯗꯨꯗ ꯄꯤꯊꯣꯛꯈ꯭ꯔꯁꯤ ꯀꯩꯅꯣ ꯍꯥꯏꯗꯨꯕꯣ ꯌꯨ ꯉꯥꯎꯕꯒꯤ ꯄꯉꯥꯡ ꯉꯥꯡꯕꯅ ꯉꯥꯡꯕꯅꯤ ꯍꯣꯏ ꯌꯨ ꯉꯥꯎꯕꯒꯤ ꯄꯉꯥꯡ ꯉꯥꯡꯕ ꯅꯠꯇꯦ ꯑꯩ ꯌꯥꯝ ꯍꯩꯅꯗꯦꯕ ꯁꯤ ꯅꯠꯇꯦꯗꯤ ꯑꯩꯅ ꯃꯉꯣꯟꯗ ꯇꯧꯔꯤꯕꯁꯤꯡ ꯑꯁꯤ ꯃꯥꯒꯤ ꯃꯄꯥꯕꯨꯡ ꯈꯝꯕ ꯍꯥꯏꯕꯗꯨꯅ ꯈꯪꯉꯤꯕ ꯉꯥꯛꯇꯅꯤ ꯑꯗꯨꯕꯨ ꯃꯆꯥꯁꯤ ꯂꯧꯕ ꯂꯥꯛꯀꯦꯗꯤ ꯍꯥꯏꯔꯤꯅꯤ
Kamai laktrino misune masa lejariba adugi matakta nang ngamne na yoki natro sumai do di ga yorino oi matamdu de ki salati ne hawjikti ne ai ki sala laga daba aduna moi mi macha yokbung ga moi nei adugi matakta haying luhong khongdung ba lan thomjina ba haibam lakani aina harisini ayam hayadi aisini nang khar tawgane thidu amo naucha to satkri matam maru ta pakpina as ai gyan ta de ko haraga lehori asumna tawduna matam madu hawkri ngangna sanari basing ado abe masu loina maktari bani matam aduda abe mana mage mama pakpida aigi ima babungi mamana manakta thinbiro haiduna hairakpa aduda pakpina napabuna pangangangu bu kaidobugi wawnya loribno imana yari basidi haiduna macha nupi abe mabu themjili masigi matung abe ma yumgi thabain khang loina mak tawri hanadi school ga su khara khara chalam labari adubu nauchana school chatpa yaroi thingdin khibadagi abe ma school chat khidre pakpi nadi kari tobu ngamdurugani magi nupa ge makhada lejari bani abe ma do school chatrabani na yumgi thabain khang tawduna adumak leiri piklibi mahak na hingol samban honaba atei atei mama ge mateng pangmon singba thabak kaya tawri abe magi mataw wasida pakpi di hena nungai jatri mapa bung saktuna leiriba nauchana nomu gi mahak pu mirai birakpa aduga abe manadi mapani mamani haiduna nauchi sajaningba asigumlaba mataw wasida pakpi di nungani gi marakta hawoiduna leiri numidang waram boisallakpa sida abe mari hena nungai jari numidang he oibaga mapa bung yu ngoruga lakadoribani aduga mangonda thina saigadoribani masida he khalupada abe madi numit sungta tahaningdrabani khamba yadraba numina asum chatkibana haujikti nungchup singya pangkhre laitha khibada lot khrabada pumham mamhori male masina pumam mam khiba asida abe magi taibangsu mam khrabani numit asida numito ngarangi matawgum nongadum tari ayun nuthilgi matamdadi hanglaga numidang taba woina tawri abema sai sing thongpa thakpa loiraga mamaga punna chaminari chaba iya yadi insang hauthaba sunati pakpi khangi abema cha inthi nungaina chahre haibase matam maduda abemana ima ai kok samna chi hakchang su kya nungaiti sa se lahiu hoduri bra kaino batawri adumna hairakpada pakpina ngasai nongwarakta thabak kana sukhreni adunani aina hydro nasana rakani haidana abema wa makha taramtre sariba singado sat loisallaga ima ai ngaktan pothalurage haiduna phamungda laktuna hipli abema phamungda long hiptuna wakhal mawon khalli aina pikli ngajigi aina he khalakpadagi lekliba yum masibu aigi yum natrabra aina hibliba phamung asibu aigi phamung natrabra haiduna adumna wakhal amada tawri ngai khanghauduna thongodo dong thinduna mapabungna yamna sauna abema sakhrabra haiduna kaurakpada abema khangprek khangduna hogulakli wari asigi ahanba tangkak matang ngasida loisinjari mathangi tangkakta kari kamdorakpage haibadu mayam punna mungai minnarasi ngasigi damakadi mayambu aroibada amuka hanna khurumjari